Matam amada khun amada angang unabi kaboklei kowi amaibi ma leirami. Amaibi kaboklei ahan khara oire. Amaibi kaboklei gi mapureba su leikhidre. Amaibi kaboklei masa su yoramde mayumda matomta leirami. Khun aduda angang unanaba amaibi amatta leiramde. Amaibi kaboklei natana aduna amaibi kaboklei na unarami. Aduna kaboklei ado masada napal karami. Mana angang unabagi longning basel lorami. Amaibi kaboklei gi khunda sana jawba koba nupa masu leirami. Sana jawba gi nupi purnima do thalip lami. Sana jawba di umangda uya laga adudagi phanglakpa senduna magi imung purami. Purnima na nupa ngasidi thabak chapiraroidabro. Sana jawba na magi nupi da asuna hairami. Nupi hꯧꯖꯤꯛꯇꯤ ꯅꯪꯁꯨ ꯊꯥ ꯁꯨꯔꯕꯅꯤꯅ ꯑꯩꯅ ꯌꯨꯝꯗꯒꯤ ꯆꯠꯊꯣꯛꯄꯁꯨ ꯑꯩ ꯅꯨꯡꯉꯥꯏꯇ꯭ꯔꯦ. ꯑꯗꯨꯅꯅꯦ ꯅꯪꯅ ꯑꯉꯥꯡ ꯎꯅꯗ꯭ꯔꯤ ꯐꯥꯎꯕꯗꯤ ꯊꯕꯛ ꯁꯨꯕꯁꯦ ꯆꯠꯂꯔꯣꯏꯒꯦ. ꯅꯪꯅ ꯊꯕꯛ ꯁꯨꯕ ꯆꯠꯇ꯭ꯔꯗꯤ ꯏꯃꯨꯡꯁꯤꯗꯤ ꯀꯔꯝ ꯇꯧꯅꯤ? ꯅꯨꯄꯤ ꯑꯩꯅ ꯇꯨꯡꯁꯤꯟꯗꯨꯅ ꯊꯝꯕ ꯁꯦꯟ ꯈꯔ ꯂꯩ. ꯑꯗꯨꯅꯅꯦ ꯁꯤꯖꯤꯟꯅꯔꯁꯤ. ꯑꯁꯨꯝꯅ ꯃꯇꯩ ꯃꯅꯥꯎꯗꯨ ꯋꯥꯔꯤ ꯁꯥꯟꯅꯔꯝꯃꯤ. ꯃꯈꯣꯏꯒꯤ ꯈꯨꯟ ꯑꯗꯨꯗꯒꯤ ꯈꯨꯜꯂꯛꯄꯒꯤ ꯅꯨꯄꯤ ꯈꯨꯂꯥꯛꯄꯤ ꯑꯗꯨꯁꯨ ꯑꯉꯥꯡ ꯎꯅꯒꯗꯕꯒꯤ ꯊꯥ ꯁꯨꯗꯨꯅ ꯉꯥꯏꯗꯨꯅ ꯂꯩꯔꯝꯃꯤ. ꯈꯨꯂꯥꯛꯄꯤꯅ ꯅꯨꯄꯥ ꯍꯟꯗꯛ ꯄꯣꯛꯀꯗꯧꯔꯤꯕ ꯏꯆꯥ ꯑꯁꯤꯁꯨ ꯃꯃꯥꯡꯗ ꯄꯣꯛꯈꯤꯕ ꯏꯆꯥ ꯑꯍꯨꯝ ꯑꯗꯨꯒꯨꯝꯅ ꯁꯤꯅ ꯄꯣꯛꯂꯕꯗꯤ ꯀꯔꯝ ꯇꯧꯒꯅꯤ? ꯅꯨꯄꯤ ꯑꯗꯨꯝꯅ ꯍꯥꯏꯒꯅꯨ. ꯑꯩꯈꯣꯏꯒꯤꯁꯨ ꯏꯁꯣꯔꯅ ꯏꯆꯥ ꯁꯣꯏꯗꯅ ꯄꯤꯅꯕꯤꯒꯅꯤ. ꯅꯨꯄꯥ ꯍꯟꯗꯛꯀ ꯏꯆꯥ ꯑꯁꯤ ꯁꯤꯅ ꯄꯣꯛꯂꯕꯗꯤ ꯑꯩꯗꯤ ꯏꯇꯣꯝꯇ ꯁꯤꯖꯈꯤꯒꯅꯤ. ꯑꯁꯨꯛ ꯋꯥꯅ ꯊꯥꯕꯨꯝ ꯇꯔꯥ ꯋꯥꯅ ꯅꯧꯄꯨꯗꯨꯅ ꯄꯣꯛꯂꯒ ꯏꯆꯥꯒꯤ ꯃꯤꯅꯨꯡꯁꯤꯁꯨ ꯐꯪꯗꯕ. ꯅꯨꯄꯤ ꯑꯗꯨꯝꯅ ꯍꯥꯏꯒꯅꯨ. ꯐꯠꯇꯦ. ꯑꯁꯤꯒꯨꯝꯕ ꯃꯇꯝ ꯑꯁꯤꯗ ꯋꯥꯈꯜ ꯅꯨꯡꯉꯥꯏꯅ ꯂꯩꯗꯧꯕꯅꯤ. ꯑꯩꯅꯦ ꯀꯩꯊꯦꯜ ꯐꯥꯎꯕꯗꯪ ꯆꯠꯂꯒꯅꯦ ꯉꯥ ꯂꯩꯔꯨꯒꯦ. ꯉꯁꯤꯗꯤꯅꯦ ꯉꯥ ꯊꯣꯡꯕ ꯆꯥꯁꯤ. ꯑꯁꯤ ꯍꯥꯏꯔꯝꯃꯒ ꯈꯨꯂꯥꯛꯄꯁꯨ ꯆꯠꯈꯤꯔꯝꯃꯤ. ꯃꯧ ꯈꯔ ꯑꯁꯨꯝꯅ ꯋꯥꯔꯤ ꯁꯥꯟꯅꯔꯝꯃꯤ. ꯃꯧ ꯑꯃꯅ ꯏꯃꯥ ꯑꯃꯥꯏꯕꯤ ꯀꯕꯣꯛꯂꯩꯁꯦ ꯍꯦꯟꯗꯤ ꯍꯦꯟꯃꯜꯂꯕꯅꯤ. ꯈꯨꯟ ꯑꯁꯤꯗꯅꯦ ꯑꯉꯥꯡ ꯎꯅꯕꯤ ꯑꯃꯥꯏꯕꯤ ꯃꯥ ꯅꯠꯇꯅ ꯂꯩꯇ꯭ꯔꯦ ꯍꯥꯏꯕꯒꯤ ꯈꯨꯗꯣꯡꯆꯥꯕ ꯂꯧꯗꯨꯅꯅꯦ ꯃꯥꯅ ꯇꯧꯅꯤꯡꯕꯗ ꯇꯧꯗꯨꯅ ꯂꯩꯔꯕꯅꯤ. ꯃꯧ ꯑꯃꯅ ꯑꯃꯨꯛ ꯍꯥꯏꯔꯛꯏ. ꯍꯦꯟꯗꯤꯅꯦ ꯍꯦꯟꯃꯜꯂꯕꯅꯤ. ꯀꯅꯥꯒꯤ ꯑꯉꯥꯡ ꯑꯃ ꯎꯅꯕꯗ ꯐꯥꯎꯅꯦ ꯁꯪꯕꯥꯏ 5ꯒ ꯂꯨꯄꯥ 5ꯒ ꯂꯧꯕꯁꯤꯕꯨ ꯀꯅꯥꯅ ꯍꯧꯅꯒꯦ? ꯏꯅꯥ ꯈꯨꯟꯕ ꯃꯤꯗꯕꯨꯗꯤ ꯐꯩ. ꯅꯣꯡꯃꯒꯤ ꯁꯨꯔꯒ ꯆꯥꯕ ꯑꯩꯈꯣꯏꯗꯗꯤꯅꯦ ꯌꯥꯝꯅ ꯋꯥꯔꯦ. ꯑꯁꯨꯝꯅ ꯃꯧꯁꯤꯡꯗꯣ ꯃꯈꯣꯏ ꯃꯁꯦꯟ ꯋꯥꯔꯤ ꯁꯥꯟꯅꯔꯝꯃꯤ. ꯅꯣꯡꯃ ꯅꯤꯅꯤ ꯍꯧꯈ꯭ꯔꯦ. ꯄꯨꯔꯅꯤꯃꯥꯅ ꯃꯥꯒꯤ ꯅꯨꯄꯥ ꯁꯅꯥꯖꯥꯎꯕꯗ ꯑꯁꯨꯝꯅ ꯍꯥꯏꯔꯝꯃꯤ. ꯅꯨꯄꯥ ꯉꯁꯤꯗꯤ ꯏꯁꯥꯁꯦ ꯀꯩꯅꯣꯝꯃ ꯇꯧꯏ. ꯏꯃꯥ ꯃꯥꯏꯕꯤ ꯀꯕꯣꯛꯂꯩꯗꯣ ꯑꯃꯨꯛꯇ ꯀꯧꯕꯤꯔꯨꯒꯦꯔꯥ? ꯅꯁꯥ ꯅꯨꯡꯉꯥꯏꯇꯦ ꯍꯥꯏꯕ? ꯏꯃꯥ ꯃꯥꯏꯕꯤ ꯀꯕꯣꯛꯂꯩꯗꯣ ꯑꯩ ꯀꯧꯔꯨꯒꯦ. ꯅꯪꯕꯨ ꯅꯇꯣꯝꯇ ꯂꯩꯍꯧꯕ ꯅꯨꯡꯉꯥꯏꯒꯗ꯭ꯔꯣ? ꯃꯈꯥꯒꯤ ꯏꯇꯩꯃꯗꯣ ꯀꯧꯔꯨꯔꯣ. ꯃꯥꯒ ꯂꯩꯃꯤꯟꯅꯔꯝꯒꯦꯔꯕ? ꯅꯨꯄꯥ ꯀꯧꯔꯨꯔꯅꯨ. ꯑꯩ ꯇꯣꯝ ꯂꯩꯔꯝꯒꯦꯕ ꯌꯥꯅꯤ. ꯐꯔꯦ ꯑꯗꯨꯗꯤꯅꯦ ꯑꯩ ꯂꯧꯔꯨꯈꯤꯒꯦ. ꯅꯪ ꯐꯖꯅ ꯂꯩꯔꯝꯃꯨꯀꯣ. ꯑꯁꯤ ꯍꯥꯏꯔꯝꯃꯒ ꯁꯅꯥꯖꯥꯎꯕꯗꯨ ꯑꯃꯥꯏꯕꯤ ꯀꯕꯣꯛꯂꯩꯕꯨ ꯀꯧꯕ ꯆꯠꯈꯤꯔꯝꯃꯤ. ꯁꯅꯥꯖꯥꯎꯕ ꯑꯁꯨꯝ ꯂꯥꯛꯄꯅ ꯑꯃꯥꯏꯕꯤ ꯀꯕꯣꯛꯂꯩꯒꯤ ꯃꯌꯨꯝ ꯌꯧꯔꯝꯃꯤ. ꯁꯅꯥꯖꯥꯎꯕ ꯁꯨꯃꯥꯡꯗ ꯂꯦꯞꯇꯨꯅ ꯑꯃꯥꯏꯕꯤ ꯀꯕꯣꯛꯂꯩꯕꯨ ꯀꯧꯔꯝꯃꯤ. ꯀꯕꯣꯛꯂꯩꯁꯨ ꯏꯃꯨꯡꯗꯒꯤ ꯊꯣꯛꯂꯛꯏ. ꯁꯨꯃꯥꯡꯗ ꯁꯅꯥꯖꯥꯎꯕ ꯂꯦꯞꯇꯨꯅ ꯂꯩꯔꯝꯕ ꯎꯕꯗ, ꯁꯅꯥꯖꯥꯎꯕ ꯅꯪ ꯂꯥꯛꯄꯕꯨ ꯀꯩꯗꯧꯔꯒꯦ? ꯏꯃꯥ ꯑꯃꯥꯏꯕꯤ ꯑꯩꯒꯤ ꯅꯨꯄꯤꯗꯣ ꯑꯉꯥꯡ ꯑꯃꯨꯛꯇ ꯎꯅꯕꯤꯌꯨ. ꯑꯉꯥꯡ ꯎꯅꯕꯤꯌꯨ ꯍꯥꯏꯕ? ꯑꯩꯅ ꯑꯉꯥꯡ ꯎꯅꯕꯒꯤ ꯅꯪ ꯑꯩꯉꯣꯟꯗ ꯐꯧ ꯁꯪꯕꯥꯏ 5 ꯂꯨꯄꯥ 5 ꯑꯃꯒꯅꯦ ꯄꯤꯕ ꯇꯥꯕ. ꯏꯃꯥ ꯑꯃꯥꯏꯕꯤ ꯑꯗꯨꯛ ꯌꯥꯝꯕ ꯐꯧꯒ ꯁꯤꯟꯒꯗꯨꯗꯤ ꯑꯩꯗꯤ ꯀꯗꯥꯏꯗꯒꯤ? ꯑꯩꯗꯤ ꯅꯣꯡꯃꯒꯤ ꯑꯐꯪ ꯑꯐꯪꯕ ꯁꯨꯔꯒ ꯍꯤꯡꯖꯕꯅꯤ. ꯑꯩꯅ ꯍꯥꯏꯔꯤꯕꯁꯤꯡꯗꯣ ꯄꯤꯕ ꯉꯝꯂꯣꯏꯗꯕ ꯑꯣꯏꯔꯗꯤꯅꯦ ꯑꯩꯗꯤ ꯆꯠꯄ ꯉꯝꯂꯔꯣꯏ. ꯊꯪꯅꯕ ꯈꯨꯟꯗꯅꯦ ꯆꯠꯂꯒꯅꯦ ꯅꯪꯒꯤ ꯅꯨꯄꯤꯒꯤ ꯑꯉꯥꯡ ꯎꯅꯅꯕꯅꯦ ꯑꯃꯥꯏꯕꯤ ꯑꯃ ꯊꯤꯔꯨꯔꯣ. ꯋꯥꯍꯩ ꯑꯁꯤ ꯍꯥꯏꯔꯝꯂꯒ ꯃꯥꯏ ꯂꯩꯗꯨꯅ ꯑꯃꯥꯏꯕꯤ ꯀꯕꯣꯛꯂꯩꯗꯣ ꯆꯪꯈꯤꯒꯦ ꯇꯧꯏ. ꯁꯅꯥꯖꯥꯎꯕꯅ ꯑꯃꯥꯏꯕꯤ ꯀꯕꯣꯛꯂꯩꯕꯨ ꯈꯝꯂꯒ ꯏꯃꯥ ꯑꯃꯥꯏꯕꯤ, ꯏꯃꯥ ꯑꯃꯥꯏꯕꯤꯅ ꯍꯥꯏꯕ ꯐꯧꯒ ꯁꯤꯟꯒꯗꯣ ꯑꯩ ꯄꯤꯖꯔꯒꯦ. ꯏꯃꯥ ꯑꯩꯈꯣꯏꯗ ꯑꯃꯨꯛꯇ ꯆꯠꯁꯤ. ꯑꯗꯨꯅꯤꯗꯅ ꯑꯩꯅ ꯋꯥꯅ ꯍꯣꯠꯅꯔꯒ ꯅꯈꯣꯏꯒꯤꯁꯨ ꯅꯆꯥ ꯐꯪꯂꯤꯕꯅꯤ. ꯑꯩꯒꯤꯁꯨ ꯑꯋꯥꯃꯟ ꯃꯇꯤꯛ ꯆꯥꯅ ꯄꯤꯕ ꯇꯥꯕꯅꯤ. ꯉꯥꯏꯍꯥꯛꯇꯅꯦ ꯃꯐꯝꯁꯤꯗ ꯂꯩꯔꯝꯃꯨ. ꯏꯃꯥꯅꯦ ꯏꯃꯨꯡꯗꯅꯦ ꯄꯨꯒꯗꯕ ꯄꯣꯠꯆꯩꯗꯣ ꯂꯧꯊꯣꯛꯂꯨꯈꯤꯒꯦ. ꯑꯁꯤ ꯍꯥꯏꯔꯝꯂꯒ ꯀꯕꯣꯛꯂꯩꯗꯣ ꯏꯃꯨꯡꯗ ꯆꯪꯗꯨꯅ ꯄꯨꯒꯗꯕ ꯄꯣꯠꯆꯩꯁꯤꯡꯗꯣ ꯈꯥꯎ ꯑꯃꯗ ꯍꯥꯞꯂꯒ ꯃꯄꯥꯟꯗ ꯊꯥꯡꯗꯣꯛꯂꯛꯏ. ꯀꯕꯣꯛꯂꯩꯅ ꯃꯃꯥꯡ ꯑꯗꯨꯗ
thongdu chetna lonsinduna sana jawbada yingduna lao chasi kaboklei ga sana jawbuga du chatpa horami tanja aduda khulakpadusu khara pakhatna laklami madu ubada kabokleina khulakpa nangdi karaidano ipa pakhana uida ima maibi aigi nupido angang amukta unabiu masado yam ngamahudre kamain tawni aidi sana jawbagi nupigi angang unaba chatkena thoklaklibani ne ima maibina apamba sendo ai pizagi aigi da hana mukta chasi khulakpagi wadu tabada kabokleidu wakhana malai kabokleina sana jawbadi yingduna sana jawba nang chalam ima khulakpido amukta hanane angang amukta unarukige ima mabi karino haibiri basibo ima maibigi nakta lakpadi aina hana lakjabani nang na hanane laglabasu mahak ase khunna sige khulakpani ne khulakpa magi thabak hana tawgadaban angang unababu kayam kaibano kaisu koiroida sana jawbasu kabokleina hairibadu da yare kabokleiga khulakpaga suchat kirami sana jawbasu mayumda halaklami sana jawba magi nupigi manakta changaktuna nupi nangbu yamna warabro nupa ima maibi kaboklei kaurujona haina chatkibadubu kamdang biraklage nupi ima maibi kabokleido khulakpigi angang unabu chatki khulakpigi angang unabu loibaga laklani nati nangbu yamna warabo wadena nupa somda khulakpaga kabokleigadu wari sa saduna laklami khulakpana ima maibi hantak pokkodoriba isa asidi asoi ngam yohonbiganu hantak ichado sina poklabadi aigi nupido hinglaroi kari tawbagi sina pokkadoino nasa nupa ama poktoribani ima maibi nupa oigira nupi oigira asoi ngam yohonbin asumna haiduna amaibi kabokleisu khulakpina leiriba aduda changaktuna angang unarami hantaksu angang adu sina poklami amaibi kaboklei maithong imak maksina mapana thoklei khulakpana ima maibi angang unarbra unare khulakpa adubu handaki angang asisu sina pokle amaibi kaboklei gi wadu tabada khulakpadu mathoi yamna nungairamde khulakpadu kaplami ima maibi aigi nupidi wafam asi khanghaurabra khulakpidi gyan lakhaudri hauzik ai kamdogani ima maibi upai ma tawduna angang asibu amukta hinganbiu natrabadi aigi nupigi thawai mangba tar ai ima maibina piu hai bisendo ai bijake khulakpa sumdaurosi sana jawbana pokadoriba angang adugane nangi siga apokpa angang sigane onthoknarasi khulakpa yam ngakna ima maibi matau karamna onthoknagadoriba aina hanane sana jawbo hoida salamaki asiba angang ase puduna sana jawbo hoigi maningdane law sana jawbagi nupina angang he unabagane aina tuminna thulaktuna angang ase onarasi ima maibi ai khoina tawdariba thabak asibu aphabrani sana jawbagi nupina kari amu oiba sana jawbagi nupidine naha yamna oiri khulakpigi mapam lesilaktre adugi sumathakta khulakpigi mathwai kandaba yadabani khulakpasu kabokleina hairibaduna yare kabokleisu sana jawbagi mayumda laklami sana jawba kabokleibu ubada harauzarami ima maibi lakpiradana somda changsima sana jawba nangdi mapanda sidane lehoro angang unabadane nupa yawba yade asi hayuna kabokleidu changkre aduga thongadu loisilami kabokleina purnimabu macha nupa amu unarami masa nupadu hek unabaga purnimadu gyan manglami angang kappagi makholado mapanda leiriba sana jawbana tarami sana jawba angang kappagi makhol tabada yamna harauzarami khulakpasu angang asibudo puduna sana jawbo hoigi maningda amaibi kaboklei bungaiduna leirami amaibi kabokleisu sana jawbagi pokpada ngairiba angang ado puthokduna khulakpagi angang asibaduga onarami khulakpasu angang ado puduna chatkre kabokleisu angang asibado puroktuna purnimagi manakta thamlami kaboklei mapana tholaktuna nungaitaba saktamda sana jawba nangi nasado sina poklene sana jawba ngakna kaino haisiba ima maibi angang kapagi khonjala mata khida
angang kappagi khonjel taribado nangi wakhalna oiramgani nangi angang adudine sina pui adudi ai amuk chatnaba tawragi karisu khalunuda matam yamna leiri nangi na tawse nungaitre phawgane sengado lawzararoigi asi hairamlaga amaibi kabukleidu chatkirami Purnima do magi macha sina pokle tabada yamna kaplami sana jawbana magi nupi bu thimjinbirami khulakpaga khulakpigadi yamna haraurami kabokleina khulakpadagi yamlaba sempham ama laurami khulakpana waphamasi kanadu so haidoktanaba haiduna kabokleida hairami asumna matam khara hokre kaboklegi khunda angang unabi amaibi amasu laklami amaibi adudi yamna pharami angang unabada mantik naramdi apeba sen kharado adumak lauram mi singdo amaibi aduda oina angang una halami kabogleida angang una biu haiduna mi amatta langtre jahi khara hokre purnima do ani suba oina thale lami purnima ga sana jawbugado yamna harau zarami kabogleida khulakpana pirakpa sen sing aduna asum sizinnarakpana sen sing adusu lesilaktre kaboklei adu wakhan khan bahurakle hauzik aigi kutta sensu amatta leitre angang unabiyo haibasu amatta laktre asumna sum tawrabadi ai disra hinduna siba soidana tare karam tawni side kabokleina adomna khanduna leiringai sana jawbado umangda uyamba chapado kabokleina urami kabokleina asumna haire sana jawba nangi nupido tha sugadawre haina taini matamdo mangzauna hairu ugo amu phangjinani Ima maibi kaisu phangjinaroida hantak khunna sida nauna hongakpa ima maibi duna oina unahalage madi sensu matiknadi adudi ima aisu umangdu umta yalukigi asi hairam laga sana jawbudu chatkirami kaboklei sauningna madugi amaibi duna ne khunna sida hek lakpadagi aise kanamtana nikpidri madugi amaibi do aina sauraktane ne masamdo phatkani ko hajikpo aibu kari tawduno tawrisibo pangalna kandana thawak suraga chani habisunate kaboklei wakhana malai sumaina sumlei thokpanadi yararoi khulakpagi manaktane satluraki kaboklei do khulakpagi mayumda laklami khulakpaga khulakpigana machanupa sayonga harauna sanaduna leirami khulakpa kaboklei bu ubada ima maibi lawpirini ima se nanga wa mata tanage haiduna laklibani kai wano ima maibi mapana sila sanaba nungaitrene ima maibi imungda changsi amaibi kabokleiga khulakpagado imungda changaktuna wari sanarami ima maibi ga aiga tanagodoriba wari sibu kari matangino khulakpa haujikti angang unabagi aibu kanamatana nekpidre khunna sira nongna honglakpa amaibi ado oina niknakri mi matana aibu nekpidrabanina sakningai su phawba lesilaktre sana jawbagi machanupa sayonse chaurine waphamase sana jawbana khangkhrabadi sayonse sana jawbana soidana lawkhrani khulakpa khara pakhatna ima maibi adugi waphamado amuk nongna hodor piraklibasibu karigino khulakpa sayona se aina nongonda sinakibani ima maibina sayonse engonda sinabagi yamlaba senpham ama ima maibida pijakhrabadudi nangi senpham adudi loikhre adubu sayondi nangida harauna ledi waphamase haihaningdrabadi lupa sama piu ima maibi adu kyamba senadudi aidi karaidagi lupa kun pijaragi phare aine sana zawbo hida amu chatluki asi haiduna chatke haina tawrami khulakpana kabukleibu khamlami ima maibi amuk tangai biko ima maibi na haiba senphamado ai ngasi nongni sigi manungda thinjarakle kabokleina momo noktuna phare adu oirabadine waphamse sana zawbada hairuroi adudi ayam sanaba tawrage asi haiduna kabokleidu chatkirami kabokleina chatkibaga khulakpado kaduda hangat hada chatuna wakhan khalami mamangdasu yamlaba senpham ama lawkhraban hojik mu hairaklibasinadi mathang amu hairakpe karigi aina fattaba thabak asira yaruribana phare masigi fattabi amaibisi hekta halagi horen ahing lona chatuna magi yumdo ai mai thadokluraki asumna khanduna khulakpado leirami numidangi matam oiraduna
ꯈꯨꯂꯥꯛꯄꯗꯣ ꯃꯌꯨꯝꯗꯒꯤ ꯂꯣꯟꯅ ꯊꯣꯛꯂꯛꯇꯨꯅ ꯑꯃꯥꯏꯕꯤ ꯀꯕꯣꯛꯂꯩꯒꯤ ꯃꯌꯨꯝꯗ ꯂꯥꯛꯂꯝꯃꯤ꯫ ꯈꯨꯂꯥꯛꯄꯅ ꯃꯃꯥꯡ ꯊꯣꯡꯗꯣ ꯂꯣꯟꯁꯤꯟꯗꯨꯅ ꯑꯃꯥꯏꯕꯤ ꯀꯕꯣꯛꯂꯩꯒꯤ ꯌꯨꯝꯗꯣ ꯃꯩ ꯆꯨꯔꯝꯃꯤ꯫ ꯌꯨꯝ ꯑꯗꯣ ꯃꯩꯅ ꯆꯥꯛꯄꯗꯨꯗ ꯑꯃꯥꯏꯕꯤ ꯀꯕꯣꯛꯂꯩꯗꯣ ꯃꯥꯕꯨ ꯀꯟꯕꯤꯅꯕ ꯍꯥꯏꯗꯨꯅ ꯀꯟꯅ ꯀꯟꯅ ꯂꯥꯎꯔꯝꯃꯤ꯫ ꯌꯨꯝ ꯂꯥꯟꯅ ꯇꯥꯕꯅꯤꯅ ꯑꯃꯥꯏꯕꯤ ꯀꯕꯣꯛꯂꯩ ꯃꯥꯕꯨ ꯀꯟꯕꯤꯅꯕ ꯂꯥꯎꯔꯤꯕ ꯀꯅꯥꯁꯨ ꯇꯥꯔꯝꯗꯦ꯫ ꯑꯃꯥꯏꯕꯤ ꯀꯕꯣꯛꯂꯩ ꯃꯩꯅ ꯆꯥꯛꯇꯨꯅ ꯁꯤꯔꯝꯃꯤ꯫ ꯅꯣꯡꯉꯥꯟꯕꯒ ꯑꯃꯥꯏꯕꯤ ꯀꯕꯣꯛꯂꯩꯒꯤ ꯌꯨꯝ ꯃꯩꯅ ꯆꯥꯛꯇꯨꯅ ꯑꯃꯥꯏꯕꯤ ꯀꯕꯣꯛꯂꯩ ꯁꯤꯔꯝꯂꯦ ꯍꯥꯏꯕꯒꯤ ꯄꯥꯎ ꯇꯥꯔꯝꯃꯤ꯫ ꯈꯨꯂꯥꯛꯄꯤꯗꯣ ꯈꯨꯂꯥꯛꯄꯒꯤ ꯃꯅꯥꯛꯇ ꯂꯥꯛꯇꯨꯅ ꯃꯣꯏ ꯃꯄꯥ ꯏꯃꯥ ꯑꯃꯥꯏꯕꯤ ꯀꯕꯣꯛꯂꯩꯗꯣ ꯃꯌꯨꯝꯗꯣ ꯃꯩꯅ ꯆꯥꯛꯇꯨꯅ ꯏꯃꯥ ꯑꯃꯥꯏꯕꯤ ꯀꯕꯣꯛꯂꯩꯗꯣ ꯁꯤꯔꯦ ꯍꯥꯏꯅ ꯍꯥꯏꯅꯩꯅꯦ꯫ ꯈꯨꯂꯥꯛꯄꯁꯨ ꯈꯪꯗꯕ ꯁꯥꯗꯨꯅ ꯀꯔꯤꯅꯣꯅꯦ ꯃꯃꯥ ꯅꯪꯅ ꯍꯥꯏꯔꯤꯕꯁꯤꯕꯣ ꯆꯨꯝꯂꯕꯣ ꯃꯇꯧ ꯀꯔꯝꯅ ꯃꯩꯅ ꯆꯥꯛꯂꯤꯕ ꯖꯥꯠꯅꯣꯅꯦ ꯑꯩ ꯉꯥꯏꯍꯥꯛꯇ ꯆꯠꯇꯨꯅ ꯍꯪꯂꯨꯈꯤꯒꯦ꯫ ꯍꯣꯏ ꯍꯪꯕꯤꯔꯨꯔꯣ ꯃꯣꯏ ꯃꯄꯥ꯫ ꯈꯨꯂꯥꯛꯄꯁꯨ ꯍꯪꯕ ꯆꯠꯈꯤꯔꯝꯃꯤ꯫ ꯑꯁꯨꯝꯅ ꯃꯇꯝ ꯈꯔ ꯍꯧꯈꯤ꯫ ꯁꯅꯥꯖꯥꯎꯕꯒ ꯄꯨꯔꯅꯤꯃꯥꯒꯒꯁꯨ ꯃꯁꯛ ꯃꯇꯧ ꯌꯥꯝꯅ ꯐꯖꯕꯤ ꯃꯆꯥꯅꯨꯄꯤ ꯑꯃ ꯐꯪꯖꯔꯝꯃꯤ꯫ ꯁꯅꯥꯖꯥꯎꯕꯅ ꯃꯆꯥꯅꯨꯄꯤ ꯑꯗꯨꯒꯤ ꯃꯃꯤꯡ ꯅꯨꯡꯁꯤꯅ ꯁꯛꯍꯦꯟꯕꯤ ꯍꯥꯏꯅ ꯀꯧꯔꯝꯃꯤ꯫ ꯆꯍꯤ ꯈꯔꯒꯤ ꯃꯇꯨꯡꯅꯤ ꯁꯛꯍꯦꯟꯕꯤꯁꯨ ꯂꯩꯁꯥꯕꯤ ꯐꯥꯔꯝꯃꯤ꯫ ꯁꯛꯍꯦꯟꯕꯤ ꯑꯗꯨꯛꯀꯤ ꯃꯇꯤꯛ ꯃꯁꯛ ꯃꯇꯧ ꯐꯖꯔꯝꯃꯤ꯫ ꯈꯨꯟ ꯑꯗꯨꯗ ꯂꯩꯔꯤꯕ ꯄꯥꯈꯪ ꯃꯆꯥꯁꯤꯡ ꯑꯗꯨꯗꯤ ꯁꯛꯍꯦꯟꯕꯤꯗ ꯂꯣꯏꯅ ꯉꯥꯎꯔꯝꯃꯤ꯫ ꯈꯨꯟ ꯑꯗꯨꯒꯤ ꯄꯥꯈꯪꯗ ꯅꯠꯇꯅ ꯊꯪꯅꯕ ꯈꯨꯟꯗꯒꯤ ꯁꯛꯍꯦꯟꯕꯤꯕꯨ ꯂꯨꯝꯕ ꯅꯨꯄꯥ ꯃꯌꯥꯝ ꯑꯃ ꯂꯥꯛꯂꯝꯃꯤ꯫ ꯁꯥꯌꯣꯟꯅꯁꯨ ꯁꯛꯍꯦꯟꯕꯤꯕꯨ ꯄꯥꯝꯖꯔꯝꯃꯤ꯫ ꯁꯛꯍꯦꯟꯕꯤꯒꯤ ꯃꯇꯥ ꯊꯣꯏꯅꯨꯗꯨ ꯁꯛꯍꯦꯟꯕꯤ ꯍꯣꯏꯗ ꯂꯥꯛꯂꯝꯃꯤ꯫ ꯊꯣꯏꯅꯨ ꯁꯨꯃꯥꯡꯗ ꯂꯦꯞꯇꯨꯅ ꯁꯛꯍꯦꯟꯕꯤꯕꯨ ꯀꯧꯔꯝꯃꯤ꯫ ꯁꯛꯍꯦꯟꯕꯤꯁꯨ ꯏꯃꯨꯡꯗꯒꯤ ꯊꯣꯛꯂꯛꯏ꯫ ꯃꯇꯥ ꯊꯣꯏꯅꯨꯕꯨ ꯎꯕꯗ ꯃꯃꯣ ꯅꯣꯛꯇꯨꯅ ꯏꯇꯥ ꯅꯪ ꯂꯥꯛꯂꯤꯔꯣ ꯂꯥꯎ ꯏꯃꯨꯡꯗ ꯆꯪꯁꯤ꯫ ꯏꯇꯥ ꯃꯄꯥꯟꯁꯤꯗꯅꯦ ꯑꯗꯨꯝ ꯐꯝꯂꯁꯤ꯫ ꯏꯇꯥ ꯂꯥꯛꯄꯗꯤ ꯀꯔꯤ ꯆꯥꯅꯤ? ꯏꯇꯥ ꯉꯥꯏꯍꯥꯛꯇꯪ ꯂꯩꯔꯝꯃꯨꯀꯣ ꯑꯩꯅꯦ ꯃꯅꯤꯡꯗꯒꯤ ꯍꯩꯅꯧ ꯑꯃꯨꯟꯕ ꯍꯦꯛꯂꯨꯒꯦꯕ ꯍꯩꯅꯧ ꯆꯥꯁꯤ꯫ ꯍꯩꯅꯧꯒ ꯂꯥꯏꯔꯤꯁꯦ ꯏꯇꯥ ꯑꯩꯅ ꯂꯥꯛꯂꯤꯁꯦ ꯑꯇꯩꯒꯤ ꯅꯠꯇꯦ ꯇꯥ ꯁꯥꯌꯣꯟꯅꯅꯦ ꯍꯩꯃꯟꯕꯗꯒꯤ ꯅꯪꯒꯤ ꯅꯅꯥꯛꯁꯤꯗ ꯂꯥꯛꯂꯤꯅꯤ꯫ ꯇꯥ ꯁꯥꯌꯣꯟꯅ ꯀꯔꯤ ꯍꯥꯏꯅꯣ ꯏꯇꯥ? ꯑꯣꯅꯦ ꯇꯥ ꯁꯥꯌꯣꯟꯅ ꯅꯪꯁꯦ ꯌꯥꯝꯅ ꯅꯨꯡꯁꯤꯖꯩ ꯑꯃꯨꯛꯇ ꯍꯥꯏꯅꯕꯤꯌꯨ ꯍꯥꯏꯗꯨꯅꯅꯦ ꯑꯩꯉꯣꯟꯗ ꯇꯥꯛꯄꯗ ꯌꯥꯗ꯭ꯔꯦ꯫ ꯑꯗꯣ ꯏꯇꯥ ꯅꯪꯕꯨ ꯀꯔꯤ ꯈꯜꯂꯤꯒꯦ? ꯏꯇꯥ ꯑꯗꯨꯒꯤ ꯋꯥꯐꯝꯗꯣ ꯑꯣꯏꯔꯗꯤ ꯌꯥꯔꯦ ꯇꯣꯛꯂꯁꯤ꯫ ꯀꯩꯒꯤ ꯇꯣꯛꯇꯣꯏꯅꯣ ꯏꯇꯥ? ꯇꯥ ꯁꯥꯌꯣꯟꯗ ꯂꯩꯔꯗꯤ ꯌꯥꯝ ꯅꯨꯡꯉꯥꯏꯗꯣꯏꯅꯤ꯫ ꯁꯦꯠꯅꯤꯡꯕꯗ ꯁꯦꯠ ꯆꯥꯅꯤꯡꯕꯗ ꯆꯥ ꯇꯧꯗꯨꯅ ꯅꯁꯛ ꯍꯥꯏꯔ ꯐꯖꯩ꯫ ꯈꯨꯟ ꯑꯁꯤꯗ ꯂꯩꯔꯤꯕ ꯂꯩꯁꯥꯕꯤ ꯃꯌꯥꯝꯅꯁꯨ ꯉꯥꯎꯅꯔꯤꯕꯅꯤ ꯑꯗꯨꯏ ꯄꯥꯈꯪꯗꯣ꯫ ꯑꯩ ꯐꯥꯎꯗ ꯉꯥꯎꯏ ꯇꯥ ꯁꯥꯌꯣꯟꯒꯤ ꯃꯁꯛꯇꯨꯗꯤ꯫ ꯑꯗꯨ ꯑꯣꯏꯔꯒꯅ ꯇꯥ ꯁꯥꯌꯣꯟꯗꯣ ꯏꯇꯥ ꯑꯣꯏꯅ ꯀꯣꯏꯔꯣꯗꯅ꯫ ꯍꯣ ꯇꯥ ꯁꯥꯌꯣꯟꯅ ꯄꯥꯝꯂꯤꯕꯗꯤꯅꯦ ꯑꯩ ꯅꯠꯇꯦ ꯏꯇꯥꯅꯦ ꯀꯣꯛ ꯌꯥꯕꯤꯈ꯭ꯔꯣ ꯀꯩꯗꯧꯔꯒꯦ ꯏꯇꯥ? ꯏꯇꯥ ꯇꯥ ꯁꯥꯌꯣꯟꯗꯤ ꯈꯨꯟ ꯑꯁꯤꯒꯤ ꯈꯨꯂꯥꯛꯄꯒꯤ ꯃꯆꯥꯅꯤ ꯑꯗꯨꯒ ꯑꯩꯅ ꯂꯥꯏꯔꯕ ꯃꯆꯥ ꯃꯥꯒ ꯑꯩꯈꯣꯏꯒ ꯊꯥꯛ ꯌꯥꯝ ꯈꯦꯠꯅꯩꯌꯦ ꯏꯇꯥ꯫ ꯑꯁ ꯏꯇꯥ ꯅꯨꯡꯁꯤꯅꯕꯕꯨ ꯊꯥꯛ ꯅꯦꯝꯕ ꯋꯥꯡꯕꯅ ꯂꯩꯕ꯭ꯔꯣ? ꯊꯥꯛ ꯅꯦꯝꯕ ꯃꯤꯒꯤ ꯊꯃꯣꯏ ꯄꯥꯟꯗꯕ꯭ꯔꯕ? ꯑꯩꯗꯤ ꯈꯪꯗꯦꯀꯣ ꯇꯥ ꯁꯥꯌꯣꯟꯗ ꯏꯇꯥꯅ ꯌꯥꯔꯦ ꯍꯥꯏꯗꯨꯅꯅꯦ ꯍꯥꯏꯈ꯭ꯔꯗꯝ꯫ ꯑꯗꯨꯝꯅꯒ ꯍꯥꯏꯔꯨꯅꯨꯀꯣ ꯏꯇꯥ ꯍꯌꯦꯡ ꯃꯤꯋꯥ ꯃꯩꯁꯥ ꯇꯥꯕ ꯑꯩ ꯉꯝꯃꯣꯏ꯫ ꯋꯥꯖꯔꯛꯂꯤꯕ ꯏꯃꯥ ꯏꯄꯥꯕꯨ ꯃꯤꯅ ꯊꯤꯅ ꯉꯥꯡꯍꯟꯕꯗꯣ ꯑꯩ ꯄꯥꯝꯗꯦꯕ꯫ ꯏꯇꯥ ꯅꯪ ꯋꯥꯈꯜꯗꯣ ꯌꯥꯝ ꯍꯦꯟꯖꯟꯅ ꯈꯜꯂꯦꯕ ꯇꯥ ꯁꯥꯌꯣꯟꯗꯣ ꯑꯗꯨꯒꯨꯝꯕ ꯃꯤ ꯅꯠꯇꯦꯃꯤ꯫ ꯑꯁꯨꯝꯅ ꯊꯣꯏꯅꯨꯒ ꯁꯛꯍꯦꯟꯕꯤꯒꯅ ꯋꯥꯔꯤ ꯁꯥꯟꯅꯔꯝꯃꯤ꯫ ꯁꯅꯥꯖꯥꯎꯕꯒ ꯄꯨꯔꯅꯤꯃꯥꯒꯁꯨ ꯅꯨꯃꯤꯗꯥꯡ ꯆꯦꯡ ꯋꯥꯟꯗꯨꯅ ꯍꯜꯂꯛꯂꯝꯃꯤ꯫ ꯄꯨꯔꯅꯤꯃꯥꯅ ꯃꯆꯥꯕꯨ ꯀꯧꯔꯝꯃꯤ꯫ ꯁꯛꯍꯦꯟꯕꯤꯁꯨ ꯃꯄꯥꯟꯗ ꯊꯣꯛꯂꯛꯏ꯫ ꯏꯃꯥꯒ ꯄꯥꯕꯒ ꯉꯁꯤꯗꯤ ꯊꯦꯡꯉꯩꯅ ꯀꯩꯗꯧꯕ ꯌꯥꯎꯒꯦ? ꯑꯩꯈꯣꯏꯅ ꯊꯕꯛ ꯁꯨꯔꯤꯕ ꯃꯄꯨꯗꯣ ꯂꯥꯛꯇꯗꯅ ꯈꯔ ꯊꯦꯡꯗꯣꯛꯈ꯭ꯔꯦ꯫ ꯆꯥꯛ ꯊꯣꯡꯅꯕꯅꯦ ꯆꯦꯡꯁꯨ ꯋꯥꯜꯂꯛꯂꯕꯅꯤ ꯆꯥꯛ ꯊꯣꯡꯅꯕ ꯇꯧꯔꯣ꯫ ꯍꯣꯏ ꯃꯥ꯫ ꯁꯛꯍꯦꯟꯕꯤꯗꯨ ꯆꯦꯡꯗꯨ ꯄꯨꯁꯤꯟꯗꯨꯅ ꯏꯃꯨꯡꯗ ꯆꯪꯈ꯭ꯔꯦ꯫ ꯁꯅꯥꯖꯥꯎꯕꯅ ꯏꯆꯥꯁꯤ ꯂꯥꯏꯔꯕ ꯏꯃꯨꯡꯗꯅ ꯄꯣꯛꯂꯨꯗꯅ ꯃꯅꯤꯡ ꯊꯨꯡꯍꯟꯕꯁꯨ ꯉꯝꯗ꯭ꯔꯦ ꯀꯔꯝ ꯀꯥꯟꯗꯕꯨ ꯅꯨꯡꯉꯥꯏꯔꯛꯈꯤꯗꯣꯏꯅꯣ ꯑꯩꯈꯣꯏꯒꯤ ꯏꯃꯨꯡꯁꯤꯕꯣ? ꯑꯩꯁꯨ ꯈꯜꯂꯤꯕꯅꯤ ꯃꯣꯏ ꯃꯄꯥ ꯁꯨꯕꯗꯤ ꯁꯨꯡꯂꯦꯞ ꯂꯦꯞꯇꯦ ꯑꯗꯨꯕꯨꯅꯦ ꯅꯨꯡꯉꯥꯏꯕꯗꯤꯅꯦ ꯁꯨꯡꯉꯝ ꯍꯦꯛ ꯉꯝꯗꯦ꯫ ꯂꯥꯏꯔꯕ ꯑꯩꯈꯣꯏꯒꯤꯗꯤꯅꯦ ꯏꯁꯣꯔ ꯀꯥꯏꯗꯣ ꯂꯩꯇꯕ꯭ꯔꯥ ꯈꯪꯗ꯭ꯔꯦ ꯇꯧꯔꯤꯁꯤ꯫ ꯁꯅꯥꯖꯥꯎꯕꯗꯣ ꯄꯨꯔꯅꯤꯃꯥ ꯑꯗꯨꯒ ꯋꯥꯔꯤ ꯁꯥꯟꯅꯔꯝꯃꯤ꯫ ꯅꯣꯡꯃ ꯁꯛꯍꯦꯟꯕꯤꯅ ꯇꯨꯔꯦꯜꯗ ꯏꯁꯤꯡ ꯁꯣꯛꯄ ꯂꯥꯛꯄꯗ ꯃꯈꯣꯏ ꯈꯨꯟꯒꯤ ꯅꯨꯄꯥꯗ ꯆꯣꯞꯄ ꯅꯨꯄꯥ ꯈꯔ ꯊꯦꯡꯅꯔꯝꯃꯤ꯫ ꯁꯛꯍꯦꯟꯕꯤ ꯅꯨꯄꯥꯁꯤꯡ ꯑꯗꯨꯕꯨ ꯎꯕꯗ ꯌꯥꯝꯅ ꯍꯩꯅꯔꯝꯗꯦ꯫ ꯅꯨꯄꯥꯁꯤꯡ ꯑꯗꯨꯁꯨ ꯁꯛꯍꯦꯟꯕꯤꯒꯤ ꯃꯅꯥꯛꯇ ꯏꯟꯅꯔꯛꯂꯤ꯫ ꯁꯛꯍꯦꯟꯕꯤ ꯅꯪꯕꯨ ꯏꯁꯤꯡꯒ ꯁꯣꯛꯂꯨꯒꯦ ꯍꯥꯏꯔꯣꯅꯦ? ꯅꯪꯒꯤ ꯇꯅꯧ ꯇꯅꯧꯔꯕꯤ ꯈꯨꯠꯁꯥꯗꯨꯅ ꯏꯁꯤꯡ ꯀꯣꯟꯒ ꯄꯥꯏꯕꯗꯨꯗꯤ ꯑꯩꯈꯣꯏ ꯌꯦꯡꯉꯝꯗꯦꯅꯦ꯫ ꯏꯁꯤꯡ ꯀꯣꯟꯗꯣ ꯑꯩꯈꯣꯏ ꯄꯨꯕꯤꯔꯛꯀꯦ ꯀꯗꯥꯏ? ꯑꯁꯤ ꯍꯥꯏꯔꯒ ꯅꯨꯄꯥ ꯑꯃꯅ ꯁꯛꯍꯦꯟꯕꯤꯒꯤ ꯈꯨꯗꯥꯡ ꯑꯗꯨꯗ ꯄꯥꯏꯁꯤꯜꯂꯛꯏ꯫ ꯁꯛꯍꯦꯟꯕꯤ ꯑꯃꯅ ꯁꯥꯎꯅ ꯅꯨꯄꯥꯗꯨꯒꯤ ꯃꯈꯆꯥꯏꯗ ꯈꯨꯄꯥꯛꯅ ꯊꯥꯔꯝꯃꯤ꯫ ꯉꯁꯥꯏ ꯃꯈꯩ ꯇꯥꯒꯦ ꯌꯥꯎꯅ ꯇꯥꯕꯅꯤ ꯅꯣꯏꯒꯤꯁꯦ ꯑꯩꯕꯨ ꯅꯨꯄꯤꯅꯦ ꯍꯥꯏꯗꯨꯅ ꯎꯁꯤꯠꯇ꯭ꯔꯤꯕ꯭ꯔꯣ? ꯑꯩꯒꯤ ꯃꯥꯏꯗꯒ ꯈꯨꯄꯥꯛꯅ ꯊꯥꯏꯅꯦ꯫ ꯏꯇꯥꯎꯁꯥ
ꯃꯁꯤꯒꯤ ꯅꯨꯄꯤ ꯂꯝꯍꯦꯟꯕꯤꯁꯦ ꯐꯥꯗꯨꯅ ꯄꯨꯈ꯭ꯔꯁꯤ ꯏꯇꯥꯎ ꯅꯨꯄꯥ ꯃꯌꯥꯝ ꯑꯗꯨꯅ ꯁꯛꯍꯦꯟꯕꯤꯕꯨ ꯐꯥꯒꯗꯕꯒꯤ ꯇꯧꯔꯝꯃꯤ ꯇꯟꯖꯥ ꯑꯗꯨꯗ ꯁꯥꯌꯣꯟ ꯂꯥꯛꯂꯝꯃꯤ ꯁꯥꯌꯣꯟꯅ ꯅꯨꯄꯥꯁꯤꯡ ꯑꯗꯨꯕꯨ ꯐꯨꯔꯝꯃꯤ ꯅꯨꯄꯥꯁꯤꯡ ꯑꯗꯨꯁꯨ ꯈꯨꯂꯥꯛꯄꯒꯤ ꯃꯆꯥꯅꯨꯄꯥ ꯁꯥꯌꯣꯟꯅꯤ ꯈꯪꯂꯕꯗ ꯃꯐꯝ ꯑꯗꯨ ꯊꯥꯗꯣꯛꯇꯨꯅ ꯆꯦꯟꯅꯈꯤꯔꯝꯃꯤ ꯁꯛꯍꯦꯟꯕꯤ ꯁꯥꯌꯣꯟꯅ ꯌꯦꯡꯗꯨꯅ ꯉꯁꯤ ꯃꯇꯝ ꯆꯥꯅ ꯇꯥ ꯁꯥꯌꯣꯟꯅ ꯂꯥꯛꯂꯝꯗ꯭ꯔꯗꯤ ꯅꯆꯜꯒꯤ ꯄꯨꯟꯁꯤ ꯀꯔꯤ ꯑꯣꯏꯕ ꯇꯝꯕ ꯉꯝꯗꯦ ꯇꯥ ꯁꯥꯌꯣꯟꯒꯤ ꯁꯤꯡꯕ ꯉꯝꯂꯔꯣꯏꯗꯕ ꯂꯃꯟ ꯑꯃ ꯅꯆꯟꯗ ꯇꯣꯟꯁꯤꯟꯖꯔꯦ ꯁꯛꯍꯦꯟꯕꯤ ꯑꯗꯨꯝꯅ ꯍꯥꯏꯒꯅꯨ ꯑꯗꯨ ꯁꯛꯍꯦꯟꯕꯤ ꯑꯩꯅ ꯊꯣꯏꯅꯨꯗ ꯋꯥꯐꯝ ꯈꯔ ꯍꯥꯏꯈꯤꯕꯅꯤ ꯊꯣꯏꯅꯨꯅ ꯅꯪꯉꯣꯟꯗ ꯀꯔꯤꯝꯇ ꯍꯥꯏꯔꯛꯇꯕ꯭ꯔꯥ ꯍꯥꯏꯔꯦ ꯇꯥ ꯁꯥꯌꯣꯟ ꯋꯥꯐꯝ ꯑꯗꯨ ꯑꯣꯏꯕ ꯌꯥꯔꯣꯏ ꯑꯩꯕꯨ ꯇꯥ ꯁꯥꯌꯣꯟꯒꯤ ꯅꯆꯟꯃꯛꯅꯤ ꯍꯥꯏꯅ ꯈꯟꯕꯤꯌꯨ ꯀꯔꯤꯒꯤ ꯑꯣꯏꯕ ꯌꯥꯔꯣꯏꯗꯣꯏꯅꯣ ꯁꯛꯍꯦꯟꯕꯤ ꯅꯠꯇ꯭ꯔꯒ ꯅꯍꯥꯛꯀ ꯅꯨꯡꯁꯤꯅꯖꯕ ꯃꯤꯁꯛ ꯂꯩꯕ꯭ꯔꯥ ꯂꯩꯔꯕꯗꯤ ꯍꯥꯏꯌꯨ ꯑꯩ ꯅꯐꯝꯗ ꯑꯃꯨꯛ ꯍꯟꯅ ꯌꯦꯜꯂꯣꯏ ꯇꯥ ꯁꯥꯌꯣꯟ ꯅꯆꯟꯗꯤ ꯅꯨꯡꯁꯤꯕꯒꯤ ꯂꯝꯕꯤꯁꯤꯗ ꯈꯣꯡ ꯊꯥꯡꯖꯤꯟꯕ ꯄꯥꯝꯗ꯭ꯔꯤ ꯀꯔꯤꯒꯤ ꯄꯥꯝꯗ꯭ꯔꯤꯕꯅꯣ ꯁꯛꯍꯦꯟꯕꯤ ꯑꯩ ꯅꯪꯕꯨ ꯌꯥꯝꯅ ꯅꯨꯡꯁꯤ ꯑꯩ ꯅꯪꯒꯤꯗꯃꯛ ꯇꯧꯕ ꯉꯝꯂꯣꯏꯗꯕ ꯑꯃꯠꯇ ꯂꯩꯇꯦ ꯇꯥ ꯁꯥꯌꯣꯟ ꯑꯩꯗꯤ ꯂꯥꯏꯔꯕ ꯃꯆꯥꯅꯤ ꯑꯗꯨꯒ ꯇꯥ ꯁꯥꯌꯣꯟꯅ ꯈꯨꯟ ꯑꯁꯤꯒꯤ ꯈꯨꯂꯥꯛꯄꯒꯤ ꯃꯆꯥ ꯇꯥ ꯁꯥꯌꯣꯟꯒ ꯑꯩꯒ ꯌꯥꯝꯅ ꯌꯦꯡꯅꯕꯗ ꯃꯇꯤꯛ ꯌꯥꯝ ꯆꯥꯗꯤꯌꯦ ꯑꯗꯨꯒꯤ ꯑꯣꯏꯔꯗꯤ ꯑꯩ ꯀꯔꯤꯁꯨ ꯈꯟꯗꯦ ꯁꯛꯍꯦꯟꯕꯤ ꯑꯩꯅ ꯄꯥꯝꯖꯕꯗꯤ ꯅꯪꯒꯤ ꯁꯦꯡꯂꯕ ꯊꯃꯣꯏꯗꯨ ꯈꯛꯇꯅꯤ ꯅꯪꯅ ꯑꯩꯕꯨ ꯅꯨꯡꯁꯤꯕꯤꯗ꯭ꯔꯕꯗꯤ ꯑꯩꯍꯥꯛ ꯍꯤꯡꯂꯨꯕꯒꯤ ꯀꯥꯟꯅꯕ ꯂꯩꯇ꯭ꯔꯦ ꯑꯗꯨꯅ ꯏꯇꯣꯝꯇ ꯁꯤꯖꯈꯤꯕꯅ ꯍꯦꯟꯅ ꯐꯩ ꯇꯥ ꯁꯥꯌꯣꯟ ꯑꯗꯨꯝꯅ ꯍꯥꯏꯒꯅꯨ ꯁꯛꯍꯦꯟꯕꯤ ꯑꯁꯦꯡꯕꯅꯤ ꯑꯩ ꯅꯪ ꯌꯥꯎꯗꯅ ꯍꯤꯡꯕ ꯑꯩ ꯉꯝꯃꯣꯏ ꯁꯥꯌꯣꯟꯒꯤ ꯋꯥꯍꯩꯁꯤꯡ ꯑꯗꯨ ꯇꯥꯔꯨꯔꯒ ꯁꯛꯍꯦꯟꯕꯤꯁꯨ ꯁꯥꯌꯣꯟꯕꯨ ꯅꯨꯡꯁꯤꯕ ꯐꯥꯎꯔꯛꯂꯝꯃꯤ ꯁꯥꯌꯣꯟꯅ ꯍꯥꯏꯔꯤꯕꯗꯣ ꯁꯛꯍꯦꯟꯕꯤꯅꯁꯨ ꯌꯥꯊꯣꯛꯂꯝꯃꯤ ꯑꯁꯨꯝꯅ ꯁꯥꯌꯣꯟꯒ ꯁꯛꯍꯦꯟꯕꯤꯒ ꯌꯥꯝꯅ ꯅꯨꯡꯁꯤꯅꯔꯛꯂꯤ ꯅꯣꯡꯃꯇ ꯎꯗꯕꯗ ꯂꯩꯕ ꯉꯝꯅꯔꯝꯗꯦ ꯁꯥꯌꯣꯟꯒ ꯁꯛꯍꯦꯟꯕꯤꯒ ꯅꯨꯡꯁꯤꯅꯔꯦ ꯍꯥꯏꯕꯒꯤ ꯄꯥꯎ ꯑꯁꯦ ꯈꯨꯟ ꯄꯨꯝꯕꯗ ꯇꯞꯅ ꯇꯞꯅ ꯈꯪꯅꯔꯛꯂꯝꯃꯤ ꯃꯤ ꯈꯔ ꯃꯈꯣꯏ ꯑꯅꯤ ꯆꯥꯅꯩ ꯍꯥꯏꯅ ꯍꯥꯏꯅꯔꯝꯃꯤ ꯀꯜꯂꯛꯄ ꯃꯤꯑꯣꯏ ꯈꯔꯅ ꯁꯛꯍꯦꯟꯕꯤꯒꯤ ꯃꯔꯝꯗ ꯊꯤꯅ ꯉꯥꯡꯅꯔꯝꯃꯤ ꯈꯨꯟ ꯑꯗꯨꯗ ꯂꯩꯕ ꯈꯨꯂꯥꯛꯄ ꯃꯅꯥꯏ ꯑꯆꯥꯟꯕ ꯂꯥꯛꯄꯅ ꯄꯥꯎ ꯑꯁꯦ ꯈꯨꯂꯥꯛꯄꯗ ꯇꯝꯂꯝꯃꯤ ꯄꯥꯎ ꯑꯗꯨ ꯇꯥꯕꯗ ꯈꯨꯂꯥꯛꯄꯗꯣ ꯃꯀꯣꯛ ꯄꯥꯏꯔꯝꯃꯤ ꯈꯨꯂꯥꯛꯄꯅ ꯂꯥꯛꯄ ꯍꯧꯖꯤꯛꯃꯛ ꯑꯩꯒ ꯂꯣꯏꯅꯗꯨꯅ ꯅꯨꯄꯤ ꯃꯆꯥꯗꯨꯒꯤ ꯃꯌꯨꯝꯗ ꯆꯠꯁꯤ ꯐꯒꯅꯤ ꯏꯄꯥ ꯈꯨꯂꯥꯛꯄ ꯈꯨꯂꯥꯛꯄꯒ ꯂꯥꯛꯄꯒꯗꯣ ꯃꯅꯥꯏ ꯈꯔꯒ ꯂꯣꯏꯅꯗꯨꯅ ꯁꯛꯍꯦꯟꯕꯤ ꯍꯣꯏꯗ ꯂꯥꯛꯂꯝꯃꯤ ꯁꯅꯥꯖꯥꯎꯕꯒ ꯄꯨꯔꯅꯤꯃꯥꯒꯁꯨ ꯏꯪꯈꯣꯜꯗ ꯊꯕꯛ ꯁꯨꯗꯅ ꯂꯩꯔꯝꯃꯤ ꯈꯨꯂꯥꯛꯄꯅ ꯃꯈꯣꯏꯗ ꯂꯥꯛꯄꯗꯨ ꯎꯕꯗ ꯃꯈꯣꯏ ꯑꯅꯤꯗꯣ ꯌꯥꯝꯅ ꯉꯛꯂꯝꯃꯤ ꯁꯅꯥꯖꯥꯎꯕꯅ ꯉꯁꯤ ꯊꯥꯖꯗꯅ ꯈꯨꯂꯥꯛꯄꯅ ꯑꯩꯒꯤꯗ ꯂꯥꯛꯄꯕꯨ ꯀꯔꯤ ꯂꯩꯕꯤꯔꯒꯦ ꯈꯨꯂꯥꯛꯄ ꯁꯅꯥꯖꯥꯎꯕꯗ ꯃꯨꯟꯅ ꯌꯦꯡꯗꯨꯅ ꯅꯪꯒꯤ ꯅꯆꯥꯅꯨꯄꯤꯒ ꯑꯩꯒꯤ ꯏꯆꯥꯅꯨꯄꯤꯒ ꯃꯔꯤ ꯂꯩꯅꯤ ꯍꯥꯏꯅ ꯍꯥꯏꯔꯤꯕꯁꯤ ꯅꯪꯁꯨ ꯇꯥꯔꯦꯗꯅ ꯑꯩ ꯅꯪꯒꯤ ꯅꯆꯥꯅꯨꯄꯤꯗꯣ ꯑꯩꯒꯤ ꯏꯃꯧ ꯑꯣꯏꯕ ꯄꯥꯝꯗꯦꯅꯦ ꯑꯗꯨꯅ ꯅꯪꯒꯤ ꯅꯆꯥꯅꯨꯄꯤꯗꯣ ꯑꯇꯣꯞꯄ ꯅꯨꯄꯥ ꯑꯃꯗ ꯊꯨꯅ ꯂꯨꯍꯣꯡꯈꯤꯅꯕ ꯇꯧ ꯃꯗꯨꯗ ꯆꯪꯕ ꯁꯦꯟ ꯈꯨꯗꯤꯡꯃꯛ ꯈꯨꯂꯥꯛꯄ ꯑꯩꯅ ꯂꯣꯏꯅ ꯄꯨꯊꯣꯛꯀꯅꯤ ꯃꯈꯥ ꯇꯥꯅ ꯑꯩꯒꯤ ꯏꯆꯥꯒ ꯃꯔꯤ ꯂꯩꯅꯔꯝꯂꯕꯗꯤ ꯈꯨꯟ ꯑꯁꯤꯗꯒꯤ ꯇꯥꯟꯊꯣꯛꯀꯅꯤ ꯄꯨꯔꯅꯤꯃꯥꯅ ꯈꯨꯂꯥꯛꯄ ꯁꯥꯎꯕꯤꯒꯅꯨ ꯑꯩꯈꯣꯏ ꯏꯆꯥꯅꯨꯄꯤꯕꯨꯅꯦ ꯊꯦꯝꯗꯨꯅ ꯏꯕꯨꯡꯉꯣ ꯁꯥꯌꯣꯟꯒ ꯃꯔꯤ ꯂꯩꯅꯗꯅꯕ ꯍꯥꯏꯒꯦ ꯑꯁꯨꯝꯅ ꯍꯥꯏꯅꯔꯕꯗ ꯈꯨꯂꯥꯛꯄꯁꯨ ꯆꯠꯈꯤꯔꯝꯃꯤ ꯈꯨꯂꯥꯛꯄ ꯍꯦꯛ ꯆꯠꯈꯤꯕꯒ ꯁꯛꯍꯦꯟꯕꯤꯗꯨ ꯁꯥꯌꯣꯟꯒ ꯎꯅꯔꯨꯔꯒ ꯍꯜꯂꯛꯂꯝꯃꯤ ꯄꯨꯔꯅꯤꯃꯥ ꯃꯆꯥꯅꯨꯄꯤꯕꯨ ꯎꯕꯗ ꯈꯔ ꯁꯥꯎꯅ ꯅꯪ ꯀꯔꯥꯏꯗ ꯆꯠꯂꯨꯏ ꯏꯃꯥ ꯑꯩ ꯇꯥ ꯊꯣꯏꯅꯨ ꯍꯣꯏꯗ ꯆꯠꯂꯨꯕꯅꯤ ꯀꯔꯤꯒꯤ ꯊꯣꯏꯅꯨ ꯍꯣꯏꯗ ꯆꯠꯄ ꯅꯪ ꯄꯣꯛꯂꯨꯕꯗꯒꯤ ꯃꯤꯅ ꯌꯨꯝ ꯑꯁꯤꯗ ꯂꯥꯛꯇꯨꯅ ꯊꯤꯅ ꯉꯥꯡꯍꯜꯂꯦꯗꯅ ꯑꯁꯤ ꯍꯥꯏꯗꯨꯅ ꯆꯩ ꯑꯃ ꯂꯧꯗꯨꯅ ꯁꯛꯍꯦꯟꯕꯤꯕꯨ ꯐꯨꯔꯝꯃꯤ ꯁꯅꯥꯖꯥꯎꯕꯅ ꯃꯥꯒꯤ ꯅꯨꯄꯤꯕꯨ ꯈꯝꯗꯣꯛꯂꯝꯃꯤ ꯃꯃꯥ ꯀꯔꯤꯒꯤꯅꯣ ꯅꯪꯅ ꯏꯆꯥ ꯑꯁꯤꯕꯨ ꯐꯨꯔꯤꯕ ꯐꯖꯅ ꯍꯥꯏꯅꯕ ꯌꯥꯗꯕ꯭ꯔꯣ ꯃꯣꯏ ꯃꯄꯥ ꯑꯩ ꯉꯁꯤꯗꯤ ꯌꯥꯝꯅ ꯁꯥꯎꯅꯤꯡꯉꯤ ꯃꯤꯅ ꯌꯨꯝ ꯑꯁꯤꯗ ꯂꯥꯛꯇꯨꯅ ꯉꯥꯡꯂꯝꯕꯁꯦ ꯑꯩ ꯌꯥꯝ ꯁꯥꯎꯅꯤꯡꯉꯤ ꯄꯨꯔꯅꯤꯃꯥꯅ ꯁꯥꯎꯅ ꯃꯆꯥꯅꯨꯄꯤꯅ ꯌꯦꯡꯗꯨꯅ ꯅꯪ ꯃꯈꯥ ताना ꯈꯨꯂꯥꯛꯄꯒꯤ ꯃꯆꯥꯅꯨꯄꯥ ꯁꯥꯌꯣꯟꯒ ꯃꯔꯤ ꯂꯩꯅꯈꯤꯗ꯭ꯔꯥ ꯍꯥꯏꯌꯣ ꯂꯥꯏꯔꯕ ꯃꯆꯥ ꯅꯪꯅ ꯀꯔꯤꯒꯤ ꯑꯍꯦꯟꯕ ꯄꯥꯝꯂꯤꯕꯅꯣ ꯁꯛꯍꯦꯟꯕꯤ ꯀꯞꯇꯨꯅ ꯏꯃꯥ ꯑꯩ ꯑꯃꯨꯛ ꯍꯟꯅ ꯇꯥ ꯁꯥꯌꯣꯟꯒ ꯎꯅꯖꯔꯔꯣꯏꯌꯦ इमा नचाला ले पापा नचाला ले इमा गा पापा कपू नचाना मरम होइदुना मीना तीना nganghalle नचाला ले सना जाबा मचानुपी दे यंगदुना जंगु चौ इमुंगदने नमाना पेंद्रदुना ngangjeri second bid imungda changkhirami सना जाबना मागी नुपी दे यंगदुना ममा इसा नुपी सी अभाव नुपा अमा थीरगा लोंखिनबा तौसी मोय मपाना फनी हाबदो तौबिरो
ꯇꯟꯖꯥꯗꯨꯗ ꯃꯈꯣꯏ ꯂꯩꯀꯥꯏꯗꯒꯤ ꯊꯪꯅꯕ ꯈꯨꯟꯗ ꯃꯌꯨꯝ ꯄꯥꯟꯕ ꯑꯁꯪꯕꯤꯗꯣ ꯂꯥꯛꯂꯝꯃꯤ꯫ ꯄꯨꯔꯅꯤꯃꯥꯅ "ꯑꯁꯪꯕꯤ, ꯅꯪ ꯂꯥꯛꯂꯤꯕ꯭ꯔꯥ? ꯆꯪꯉꯛꯎ ꯂꯥꯎ." ꯇꯥꯗꯒ ꯏꯅꯝꯃꯒ ꯂꯩꯔꯝꯕꯁꯦ ꯌꯥꯝ ꯐꯔꯦ꯫ ꯑꯩꯁꯦ ꯏꯅꯝꯃꯒ ꯇꯥꯗꯒꯗ ꯋꯥꯐꯝ ꯑꯃ ꯍꯧꯗꯣꯛꯀꯦ ꯍꯥꯏꯗꯅꯅꯦ ꯂꯥꯛꯆꯔꯤꯕꯅꯤ꯫ "ꯀꯔꯤ ꯀꯔꯝꯕ ꯋꯥꯐꯝꯅꯣꯅꯦ ꯑꯁꯪꯕꯤ?" "ꯑꯇꯩ ꯅꯠꯇꯦꯗ, ꯑꯩꯈꯣꯏ ꯈꯨꯟꯒꯤꯅꯦ ꯈꯨꯂꯥꯛꯄꯒꯤ ꯃꯆꯥꯅꯨꯄꯥ ꯊꯧꯕꯅꯅꯦ ꯏꯅꯝꯃꯒꯤ ꯏꯆꯥꯅꯨꯄꯤ ꯁꯀꯦꯟꯕꯤꯁꯦ ꯌꯥꯝꯅ ꯄꯥꯝꯖꯔꯨꯔ ꯃꯥꯜꯂꯦꯅꯦ꯫ ꯈꯨꯂꯥꯛꯄꯤꯅꯅꯦ ꯃꯉꯣꯟꯗ ꯃꯥꯡꯒꯣꯟ ꯀꯥꯔꯨꯁꯤ ꯍꯥꯏꯗꯨꯅꯅꯦ ꯑꯩꯉꯣꯟꯗ ꯍꯥꯏꯕꯅ ꯌꯥꯗ꯭ꯔꯦ꯫ ꯑꯗꯣ ꯇꯥꯗ ꯏꯅꯝꯃꯅ ꯀꯔꯤ ꯈꯜꯂꯤꯒꯦ?" ꯄꯨꯔꯅꯤꯃꯥꯅ "ꯑꯗꯨꯗꯤ ꯌꯥꯝ ꯐꯩ ꯀꯩꯅꯣ ꯑꯁꯪꯕꯤ, ꯑꯊꯨꯕꯗꯅꯦ ꯃꯥꯡꯒꯣꯟ ꯀꯥꯔꯛꯅꯕ ꯍꯥꯏꯈ꯭ꯔꯣ." "ꯐꯔꯦ ꯏꯅꯝꯃ, ꯑꯗꯨꯗꯤꯅꯦ ꯑꯩ ꯍꯟꯈ꯭ꯔꯒꯦꯀꯣ." ꯑꯁꯨꯝꯅ ꯑꯁꯪꯕꯤꯁꯨ ꯆꯠꯈꯤꯔꯝꯃꯤ꯫ ꯅꯨꯃꯤꯠ ꯑꯁꯤꯗꯒꯤ ꯁꯀꯦꯟꯕꯤꯒ ꯁꯥꯌꯣꯟꯒ ꯑꯃꯨꯛ ꯍꯟꯅ ꯎꯅꯈꯤꯗ꯭ꯔꯦ꯫ ꯁꯥꯌꯣꯟꯗꯤ ꯁꯀꯦꯟꯕꯤꯕꯨ ꯎꯅꯕ ꯅꯨꯃꯤꯠ ꯈꯨꯗꯤꯡ ꯂꯥꯛꯂꯝꯃꯤ꯫ ꯑꯗꯨꯕꯨ ꯁꯀꯦꯟꯕꯤꯗꯤ ꯊꯣꯛꯂꯛꯈꯤꯗ꯭ꯔꯦ꯫ ꯁꯥꯌꯣꯟ ꯑꯗꯨ ꯁꯀꯦꯟꯕꯤꯒꯤ ꯃꯄꯥꯎ ꯇꯥꯅꯤꯡꯂꯝꯃꯤ꯫ ꯁꯥꯌꯣꯟ ꯊꯣꯏꯅꯨꯒꯤ ꯃꯌꯨꯝꯗ ꯂꯥꯛꯂꯝꯃꯤ꯫ ꯊꯣꯏꯅꯨ ꯃꯥꯡꯒꯣꯟꯗ ꯐꯤ ꯁꯥꯗꯨꯅ ꯂꯩꯔꯝꯃꯤ꯫ ꯊꯣꯏꯅꯨ ꯁꯥꯌꯣꯟꯕꯨ ꯎꯕꯗ "ꯇꯥ ꯁꯥꯌꯣꯟ, ꯂꯥꯛꯂꯤꯔꯣ? ꯆꯪꯉꯣ ꯇꯥ ꯁꯥꯌꯣꯟ." "ꯊꯣꯏꯅꯨ, ꯁꯀꯦꯟꯕꯤꯗꯨꯕꯨ ꯀꯩꯗꯧꯕ ꯌꯥꯎꯒꯦ? ꯎꯈꯤꯗꯕ ꯅꯨꯃꯤꯠ 4ꯅꯤ ꯁꯨꯔꯦ." "ꯇꯥ ꯁꯥꯌꯣꯟ, ꯅꯪ ꯁꯀꯦꯟꯕꯤꯒꯤ ꯄꯥꯎ ꯇꯥꯗ꯭ꯔꯤꯕꯣ?" "ꯁꯀꯦꯟꯕꯤꯒꯤ ꯀꯩ ꯄꯥꯎꯅꯣ ꯊꯣꯏꯅꯨ?" "ꯇꯥ ꯁꯥꯌꯣꯟ, ꯁꯀꯦꯟꯕꯤꯗꯨ ꯃꯥꯡꯒꯣꯟ ꯀꯥꯔꯛꯂꯦ." ꯁꯥꯌꯣꯟ ꯌꯥꯝ ꯉꯛꯅ ꯀꯩ ꯍꯥꯏꯕ ꯁꯀꯦꯟꯕꯤ? ꯃꯥꯡꯒꯣꯟ ꯀꯥꯔꯛꯑꯦ ꯍꯥꯏꯕ? "ꯍꯣꯏ ꯇꯥ ꯁꯥꯌꯣꯟ, ꯂꯨꯍꯣꯡꯕꯁꯦ ꯏꯇꯥ ꯁꯛꯍꯦꯟꯕꯤꯅꯗꯤ ꯌꯥꯖꯗꯕꯅꯤ꯫ ꯃꯣꯏꯒꯤ ꯏꯃꯥꯒ ꯄꯥꯕꯒꯅ ꯁꯤꯟꯕꯅꯤ꯫ ꯏꯄꯥ ꯈꯨꯂꯥꯛꯄꯅ ꯏꯇꯥ ꯍꯣꯏꯗ ꯂꯥꯛꯂꯒ ꯏꯇꯥꯕꯨ ꯃꯃꯧ ꯑꯣꯏꯕ ꯄꯥꯝꯗꯦ ꯍꯥꯏꯗꯨꯅ ꯊꯤꯅ ꯉꯥꯡꯂꯝꯕꯗꯒꯤ ꯏꯇꯥꯒꯤ ꯏꯃꯥꯒ ꯄꯥꯕꯒꯗꯣ ꯁꯥꯎꯈꯤꯕ ꯑꯣꯏꯔ ꯃꯥꯜꯂꯦ." "ꯑꯩꯈꯣꯏ ꯄꯥꯕꯅ ꯁꯀꯦꯟꯕꯤ ꯍꯣꯏꯗ ꯆꯠꯇꯨꯅ ꯉꯥꯡꯂꯣꯏ ꯍꯥꯏꯕ? ꯐꯔꯦ ꯊꯣꯏꯅꯨ, ꯑꯗꯨꯗꯤ ꯑꯩ ꯑꯃꯨꯛ ꯆꯠꯅꯕ ꯇꯧꯔꯒꯦ." "ꯍꯣꯏ ꯇꯥ ꯁꯥꯌꯣꯟ." ꯁꯥꯌꯣꯟꯗꯣ ꯃꯌꯨꯝ ꯇꯝꯅ ꯂꯥꯛꯂꯝꯃꯤ꯫ ꯃꯌꯨꯝ ꯌꯧꯕꯒ ꯃꯄꯥꯒꯤ ꯃꯅꯥꯛꯇ ꯆꯪꯉꯛꯇꯨꯅ ꯃꯄꯥꯗ ꯁꯨꯝꯅ ꯍꯥꯏꯔꯝꯃꯤ꯫ "ꯄꯥꯕ, ꯀꯔꯤꯒꯤꯅꯣ ꯄꯥꯕꯅ ꯃꯤꯒꯤ ꯃꯌꯨꯝꯗ ꯆꯠꯇꯨꯅ ꯃꯤꯒꯤ ꯃꯆꯥꯗꯨꯅ ꯉꯥꯡꯗꯣꯔꯤꯕꯗꯤ? ꯍꯥꯏ, ꯂꯥꯏꯔꯁꯨ ꯗꯠꯅꯕꯤ ꯅꯨꯄꯤꯗꯣ ꯑꯩ ꯏꯃꯧ ꯑꯣꯏꯕ ꯄꯥꯝꯗꯦꯅꯦ꯫ ꯑꯩꯒꯤ ꯏꯃꯧꯗꯤ ꯏꯅꯥꯛ ꯀꯩꯔꯥꯛ ꯈꯨꯟꯕ ꯏꯃꯨꯡꯒꯤ ꯃꯆꯥ ꯑꯣꯏꯒꯗꯕꯅꯤꯅꯦ." "ꯄꯥꯕ, ꯁꯀꯦꯟꯕꯤꯗꯣ ꯂꯥꯏꯔꯖꯔꯕꯁꯨ ꯊꯃꯣꯏ ꯁꯦꯡꯕ ꯃꯤꯅꯤ꯫ ꯅꯆꯥꯗꯤ ꯁꯀꯦꯟꯕꯤꯕꯨ ꯌꯥꯝꯅ ꯅꯨꯡꯁꯤꯖꯔꯨꯔꯦ꯫ ꯁꯀꯦꯟꯕꯤ ꯅꯠꯇ꯭ꯔꯕꯗꯤ ꯑꯩ ꯃꯄꯣꯛꯁꯤꯃꯒꯤ ꯅꯨꯄꯤ ꯊꯤꯔꯣꯏ." ꯈꯨꯂꯥꯛꯄ ꯁꯥꯎꯅ ꯁꯥꯌꯣꯟꯒꯤ ꯃꯈꯖꯥꯏꯗꯨꯗ ꯈꯨꯄꯥꯛꯅ ꯊꯥꯔꯝꯃꯤ꯫ "ꯅꯍꯥꯛ ꯑꯁꯦ ꯑꯩꯅ ꯄꯣꯛꯄ ꯏꯆꯥ ꯑꯣꯏꯔꯝꯂꯕꯗꯤ ꯃꯄꯥ ꯑꯩꯅ ꯍꯥꯏꯕ ꯌꯥꯔꯝꯒꯗꯕꯅꯤ." ꯈꯨꯂꯥꯛꯄꯤꯁꯨ ꯆꯦꯟꯁꯤꯜꯂꯛꯇꯨꯅ ꯃꯥꯒꯤ ꯅꯨꯄꯥꯕꯨ ꯈꯥꯝꯇꯣꯛꯂꯝꯃꯤ꯫ "ꯀꯩꯅꯣ ꯃꯣꯏ ꯃꯄꯥꯅ ꯇꯧꯕꯤꯔꯤꯕꯁꯤꯕꯣ?" ꯁꯥꯌꯣꯟ ꯃꯄꯥꯗ ꯌꯥꯝ ꯈꯪꯅꯤꯡꯅ "ꯄꯥꯕ, ꯑꯩꯁꯦ ꯅꯈꯣꯏꯒꯤ ꯑꯄꯣꯛꯄ ꯅꯆꯥ ꯅꯠꯇ꯭ꯔꯕꯗꯤ ꯑꯩꯒꯤ ꯑꯄꯣꯛꯄꯤꯗꯨ ꯀꯅꯥꯅꯣ? ꯅꯆꯥꯗ ꯁꯤꯡ ꯍꯥꯏꯕꯤꯌꯣ." ꯈꯨꯂꯥꯛꯄꯤ ꯃꯆꯥꯅꯨꯄꯥꯗ ꯌꯦꯡꯗꯨꯅ "ꯏꯃꯥꯒꯤ ꯁꯥꯌꯣꯟ, ꯀꯔꯤꯅꯣ ꯅꯪꯅ ꯉꯥꯡꯂꯤꯕꯗꯨꯕꯣ? ꯅꯄꯥꯅ ꯁꯥꯎꯕꯗꯒꯤ ꯍꯥꯏꯕꯅꯤꯅꯦ." "ꯏꯃꯥ, ꯄꯥꯕꯒꯤꯁꯦ ꯁꯥꯎꯕꯗꯒꯤ ꯍꯥꯏꯕ ꯅꯠꯇꯦ꯫ ꯑꯩꯈꯣꯏꯅ ꯈꯪꯗꯕ ꯃꯅꯨꯡꯗ ꯀꯔꯤꯒꯨꯝꯕ ꯑꯔꯣꯟꯕ ꯈꯔꯗꯤ ꯂꯩ." ꯈꯨꯂꯥꯛꯄꯅ "ꯃꯇꯝ ꯀꯌꯥꯗꯒꯤ ꯑꯩꯅ ꯂꯣꯠꯇꯨꯅ ꯊꯝꯂꯛꯄ ꯋꯥꯐꯝ ꯑꯁꯦ ꯅꯃꯥ ꯅꯆꯥꯗ ꯍꯥꯏꯔꯒꯦ, ꯇꯥꯔꯣ꯫ ꯃꯃꯥ ꯅꯪꯅ ꯑꯉꯥꯡ ꯎꯅꯈꯤꯕꯗꯣ ꯑꯉꯥꯡ ꯑꯗꯨ ꯁꯤꯅ ꯄꯣꯛꯈꯤ꯫ ꯏꯃꯥ ꯑꯃꯥꯏꯕꯤ ꯀꯕꯣꯛꯂꯩꯒ ꯑꯩꯒ ꯇꯥꯟꯅꯗꯨꯅ ꯁꯅꯥꯖꯥꯎꯕꯒꯤ ꯑꯉꯥꯡ ꯑꯗꯨꯒ ꯑꯣꯟꯅꯈꯤ꯫ ꯁꯥꯌꯣꯟ ꯑꯁꯤ ꯑꯩꯈꯣꯏꯒꯤ ꯏꯆꯥ ꯅꯠꯇꯦꯅꯦ ꯃꯃꯥ꯫ ꯑꯩꯈꯣꯏ ꯏꯆꯥ ꯁꯥꯌꯣꯟꯗꯤ ꯑꯁꯦꯡꯕ ꯃꯃꯥ ꯃꯄꯥꯗꯤ ꯁꯅꯥꯖꯥꯎꯕꯒ ꯄꯨꯔꯅꯤꯃꯥꯒꯒꯤꯅꯤ꯫ ꯁꯛꯍꯦꯟꯕꯤꯕꯨ ꯑꯩꯅ ꯂꯥꯏꯔꯔꯦ ꯍꯥꯏꯗꯨꯅ ꯄꯥꯝꯗꯕ ꯅꯠꯇꯦ꯫ ꯁꯛꯍꯦꯟꯕꯤꯁꯦ ꯅꯪꯒꯤꯗꯤ ꯍꯦꯛ ꯄꯣꯛꯃꯤꯟꯅꯕ ꯅꯆꯜ ꯅꯨꯄꯤꯅꯤꯅꯦ." ꯃꯄꯥꯒꯤ ꯋꯥꯗꯣ ꯇꯥꯕꯗ ꯁꯥꯌꯣꯟꯗꯤ ꯊꯃꯣꯏꯗ ꯃꯆꯦꯠ ꯇꯥꯅ ꯀꯥꯏꯈ꯭ꯔꯦ꯫ ꯁꯥꯌꯣꯟ ꯃꯃꯤꯠꯇꯒꯤ ꯃꯄꯤ ꯇꯥꯅ ꯀꯞꯂꯝꯃꯤ꯫ ꯈꯨꯂꯥꯛꯄꯤ ꯀꯞꯇꯨꯅ "ꯀꯔꯤꯅꯣ ꯉꯁꯤ ꯃꯈꯣꯏ ꯃꯄꯥꯅ ꯍꯥꯏꯕꯤꯔꯤꯕ ꯃꯌꯥꯝꯁꯤꯕꯣ? ꯑꯩꯁꯦ ꯏꯆꯥ ꯁꯥꯌꯣꯟꯒꯤ ꯑꯁꯦꯡꯕ ꯃꯃꯥ ꯅꯠꯇꯦ ꯍꯥꯏꯕ? ꯅꯠꯇꯦ ꯃꯣꯏ ꯃꯄꯥ, ꯑꯩꯁꯦ ꯏꯆꯥ ꯁꯥꯌꯣꯟꯕꯨ ꯊꯥꯕꯨꯝ 19 ꯄꯨꯗꯨꯅ ꯄꯣꯛꯈꯤꯕ ꯑꯁꯦꯡꯕ ꯃꯃꯥꯗꯨꯅꯦ." "ꯃꯃꯥ, ꯑꯩꯅ ꯍꯥꯏꯔꯤꯕ ꯃꯌꯥꯝꯁꯤ ꯑꯁꯦꯡꯕꯅꯤ꯫ ꯏꯃꯥ ꯃꯥꯏꯕꯤ ꯀꯕꯣꯛꯂꯩ ꯑꯗꯨꯁꯨ ꯑꯩꯅ ꯍꯥꯠꯄꯅꯤ." ꯑꯁꯦꯡꯕꯗꯣ ꯈꯪꯂꯕꯗ ꯈꯨꯂꯥꯛꯄꯤꯗꯣ ꯌꯥꯝꯅ ꯀꯞꯂꯝꯃꯤ꯫ ꯁꯥꯌꯣꯟꯅ ꯃꯃꯥꯅ ꯀꯞꯂꯤꯕꯗꯣ ꯊꯦꯝꯖꯤꯟꯕꯤꯔꯝꯃꯤ꯫ "ꯏꯃꯥ, ꯀꯔꯤꯒꯤ ꯀꯞꯂꯤꯕꯅꯣ? ꯑꯩꯁꯦ ꯏꯃꯥꯒꯤ ꯏꯆꯥꯅꯤ꯫ ꯑꯩꯒꯤ ꯏꯃꯥꯗꯤ ꯏꯃꯥ ꯈꯛꯇꯅꯤ." ꯈꯨꯂꯥꯛꯄꯤ ꯃꯆꯥꯅꯨꯄꯥ ꯃꯊꯥꯗ ꯀꯣꯟꯗꯨꯅ "ꯃꯥꯅꯦ, ꯅꯪꯗꯤ ꯑꯩꯒꯤ ꯏꯆꯥꯅꯤ, ꯑꯩꯒꯤ ꯏꯆꯥ ꯁꯥꯌꯣꯟꯅꯦ." "ꯃꯃꯥ, ꯋꯥꯐꯝ ꯑꯁꯤ ꯁꯅꯥꯖꯥꯎꯕꯒ ꯄꯨꯔꯅꯤꯃꯥꯗꯁꯨ ꯍꯥꯏꯗꯣꯛꯂꯒꯦ ꯍꯥꯏꯅ ꯑꯩꯅ ꯈꯜꯂꯤ꯫ ꯅꯠꯇ꯭ꯔꯕꯗꯤ ꯃꯈꯣꯏꯅ ꯑꯩꯈꯣꯏꯕꯨ ꯌꯥꯝꯅ ꯂꯥꯟꯅ ꯈꯟꯈ꯭ꯔꯒꯅꯤ." "ꯃꯣꯏ ꯃꯄꯥ, ꯏꯆꯥꯕꯨ ꯃꯣꯏꯅ ꯂꯧꯈ꯭ꯔꯕꯗꯤ
ꯑꯩꯗꯤ ꯀꯔꯝ ꯇꯧꯒꯅꯤ? ꯃꯃꯥ, ꯁꯅꯥꯖꯥꯎꯕꯒ ꯄꯨꯔꯅꯤꯃꯥꯒꯒꯤ ꯄꯨꯛꯆꯦꯜ ꯃꯨꯟꯅ ꯈꯪꯏ. ꯃꯣꯏꯅ ꯏꯆꯥꯕꯨ ꯂꯧꯒꯦ ꯈꯛ ꯍꯥꯏꯔꯣꯏ. ꯐꯔꯦ, ꯃꯣꯏ ꯃꯄꯥ ꯑꯗꯨꯗꯤ ꯍꯧꯖꯤꯛ ꯆꯠꯇꯨꯅ ꯎꯐꯝ ꯑꯁꯦ ꯍꯥꯏꯔꯨꯔꯁꯤ. ꯑꯁꯤ ꯍꯥꯏꯗꯨꯅ ꯃꯈꯣꯏ ꯑꯍꯨꯝ ꯑꯗꯨ ꯁꯅꯥꯖꯥꯎꯕꯒꯤ ꯃꯌꯨꯝꯗ ꯂꯥꯛꯂꯝꯃꯤ. ꯁꯅꯥꯖꯥꯎꯕꯒ ꯄꯨꯔꯅꯤꯃꯥꯒꯁꯨ ꯃꯈꯣꯏꯕꯨ ꯍꯔꯥꯎ ꯍꯔꯥꯎ ꯀꯧꯁꯤꯜꯂꯝꯃꯤ. ꯁꯅꯥꯖꯥꯎꯕ, ꯑꯩꯅ ꯂꯥꯛꯂꯤꯕꯁꯤ ꯋꯥꯐꯝ ꯑꯃ ꯁꯤꯡꯗꯣꯛꯀꯦ ꯍꯥꯏꯗꯨꯅ ꯂꯥꯛꯂꯤꯕꯅꯤ. ꯀꯔꯤ ꯀꯔꯝꯕ ꯋꯥꯐꯝꯅꯣ ꯈꯨꯂꯥꯛꯄ? ꯈꯨꯂꯥꯛꯄꯅ ꯊꯣꯛꯈꯤꯕ ꯄꯨꯝꯕ ꯁꯅꯥꯖꯥꯎꯕꯒ ꯄꯨꯔꯅꯤꯃꯥꯒꯗ ꯇꯝꯂꯝꯃꯤ. ꯄꯨꯔꯅꯤꯃꯥꯒ ꯁꯅꯥꯖꯥꯎꯕꯒꯁꯨ ꯃꯈꯣꯏꯒꯤ ꯃꯆꯥ ꯍꯤꯡꯂꯤ ꯍꯥꯏꯕꯗꯨꯗ ꯍꯔꯥꯎꯖꯔꯝꯃꯤ. ꯁꯦꯀꯦꯟꯕꯤꯁꯨ ꯁꯥꯌꯣꯟꯁꯤ ꯃꯥꯒ ꯄꯣꯛꯃꯤꯟꯅꯕ ꯃꯕꯨꯡꯅꯤ ꯈꯪꯂꯕꯗ ꯊꯃꯣꯏ ꯀꯥꯏꯖꯔꯝꯃꯤ. ꯈꯨꯂꯥꯛꯄꯅ, ꯁꯅꯥꯖꯥꯎꯕ, ꯑꯩꯒꯤ ꯏꯔꯥꯜꯁꯤꯡ ꯑꯗꯨ ꯑꯃꯨꯛꯇ ꯉꯥꯛꯄꯤꯌꯨ. ꯑꯩꯅ ꯑꯩꯒꯤ ꯅꯨꯄꯤꯒꯤ ꯊꯋꯥꯏ ꯀꯟꯅꯤꯡꯂꯨꯕꯅ ꯐꯠꯇ꯭ꯔꯕ ꯊꯕꯛ ꯑꯁꯤ ꯇꯧꯈꯤꯕꯅꯤ. ꯅꯈꯣꯏꯗ ꯉꯥꯡꯈꯤ ꯁꯛꯈꯤꯕꯁꯤꯡ ꯑꯗꯨꯁꯨ ꯃꯇꯥꯡꯅ ꯌꯥꯗ꯭ꯔꯗꯨꯅ ꯍꯥꯏꯈꯤꯕꯅꯤ. ꯑꯗꯣꯝꯅ ꯍꯥꯏꯕꯤꯒꯅꯨ ꯈꯨꯂꯥꯛꯄ. ꯏꯆꯥ ꯑꯁꯤ ꯈꯨꯂꯥꯛꯄꯅ ꯌꯣꯛꯄꯤꯔꯝꯕꯒꯤ ꯑꯁꯤꯒꯤ ꯐꯤꯕꯝ ꯑꯁꯤ ꯌꯧꯖꯔꯤꯕꯅꯤ. ꯂꯥꯏꯔꯕ ꯑꯩꯈꯣꯏꯅ ꯌꯣꯛꯄ ꯑꯣꯏꯔꯝꯂꯕꯗꯤ ꯏꯆꯥ ꯃꯪꯂꯝꯂꯒꯅꯤ. ꯑꯁꯨꯝꯅ ꯑꯁꯦꯡꯕ ꯄꯨꯝꯕ ꯍꯥꯏꯅꯗꯨꯅ ꯆꯝꯊꯣꯛꯅꯔꯝꯃꯤ. ꯃꯇꯝ ꯈꯔꯒꯤ ꯇꯨꯡꯗ ꯁꯈꯦꯟꯕꯤꯁꯨ ꯊꯪꯅꯕ ꯈꯨꯟꯒꯤ ꯈꯨꯂꯥꯛꯄꯒꯤ ꯃꯆꯥꯅꯨꯄꯥꯒ ꯂꯨꯍꯣꯡꯈꯤꯔꯝꯃꯤ. ꯁꯥꯌꯣꯟꯅ ꯃꯆꯜꯕꯨ ꯀꯩꯅꯥꯗꯥꯟ ꯄꯤꯕꯤꯔꯝꯃꯤ. ꯁꯈꯦꯟꯕꯤꯁꯨ ꯂꯨꯍꯣꯡꯈ꯭ꯔꯕꯗ ꯑꯍꯟꯁꯤꯡꯅ ꯁꯤꯟꯗꯨꯅ ꯁꯥꯌꯣꯟꯕꯨꯁꯨ ꯃꯈꯣꯏ ꯈꯨꯟ ꯑꯗꯨꯗꯒꯤ ꯂꯦꯝꯕꯤ ꯀꯧꯕꯤ ꯅꯨꯄꯤ ꯑꯃꯒ ꯂꯨꯍꯣꯡꯂꯝꯃꯤ. ꯁꯅꯥꯖꯥꯎꯕꯒ ꯄꯨꯔꯅꯤꯃꯥꯒꯁꯨ ꯈꯨꯂꯥꯛꯄꯒꯤ ꯃꯌꯨꯝꯗ ꯁꯥꯌꯣꯟꯅ ꯌꯦꯡꯁꯤꯟꯗꯨꯅ ꯃꯈꯣꯏ ꯄꯨꯟꯅ ꯌꯥꯝ ꯅꯨꯡꯉꯥꯏꯅ ꯂꯩꯈꯤꯔꯝꯃꯤ.